ꯃꯌꯥꯝꯕꯨ ꯑꯍꯥꯟꯕꯗ ꯀꯪꯂꯩꯄꯥꯛ ꯄꯥꯡꯅ ꯈꯣꯏꯔꯝꯖꯔꯤ ꯉꯁꯤꯒꯤ ꯃꯊꯦꯜꯁꯤꯗꯤ ꯉꯥ ꯇꯥꯎꯊꯣꯛꯑ ꯊꯣꯡꯕ ꯑꯣꯏꯅ ꯄꯨꯖꯔꯛꯂꯦ ꯈꯥꯃꯦꯟꯒ ꯊꯣꯡꯕꯅꯦ ꯁꯤꯗꯅ ꯁꯤꯡꯖꯨ ꯂꯩꯔꯦ ꯁꯤꯗꯅ ꯌꯦꯟꯗꯦꯝꯒ ꯑꯂꯨꯒ ꯏꯔꯣꯟꯕꯅꯦ ꯁꯤꯅ ꯑꯇꯥꯎꯕ ꯂꯩꯔꯦ ꯉꯥ ꯑꯗꯨꯗꯤ ꯃꯌꯥꯝ ꯆꯥꯕ ꯍꯧꯔꯒꯦ ꯊꯝꯃꯒꯦ ꯑꯗꯨꯒ ꯃꯇꯨꯝꯁꯤꯗꯤ ꯐꯖꯕꯅꯦ ꯍꯣꯏ 이거 진짜 얘네 이런 거지 하와
ꯐꯖꯅ ꯍꯥꯎꯔꯦ ꯉꯁꯤ ꯏꯟꯖꯥꯡ ꯉꯥꯁꯦ ꯃꯔꯨ ꯌꯥꯎꯕꯁꯤꯗ ꯃꯟꯕꯗ ꯃꯇꯝ ꯈꯤꯇꯪ ꯆꯪꯉꯦ
ꯃꯌꯥꯝ ꯆꯥꯕꯁꯨ ꯂꯣꯏꯕꯅ ꯚꯤꯗꯤꯑꯣꯁꯤ ꯃꯇꯥꯡ ꯁ꯭ꯋꯥꯏꯗ ꯂꯣꯏꯁꯤꯜꯂꯒꯦ ꯑꯗꯣ ꯄꯨꯛꯁꯤ ꯄꯤꯛ ꯊꯜꯂꯦ ꯑꯗꯨꯅ ꯁꯤ ꯃꯇꯨꯝ ꯑꯃꯁꯤꯗꯤ ꯆꯥ ꯉꯝꯗ꯭ꯔꯦ ꯂꯦꯝꯃꯦ ꯃꯔꯨꯒ ꯌꯥꯝ ꯌꯥꯎꯕꯅꯤ ꯃꯔꯨ ꯃꯟꯕꯗꯨꯗ ꯃꯇꯝꯁꯨ ꯆꯪꯉꯦ ꯑꯗꯨꯗꯤ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯦ